ꯅꯕꯀꯦꯁꯣꯔ, ꯅꯍꯥꯟ ꯅꯈꯣꯏꯒꯤ ꯏꯃꯥꯒꯤ ꯁꯣꯔꯥꯠꯇ ꯀꯣꯜ ꯍꯣ ꯂꯤꯛ ꯍꯣ ꯌꯥꯝꯅ ꯍꯥꯞꯈꯤꯗ꯫ ꯍꯣꯏ, ꯑꯩꯈꯣꯏ ꯏꯃꯥꯅ ꯑꯥꯗ ꯂꯩꯔꯨꯕꯗ ꯁꯤꯖꯤꯟꯅꯔꯨꯅꯕ ꯍꯥꯞꯄꯅꯤꯗ꯫ ꯑꯥꯗ ꯍꯥꯏꯕꯕꯨ ꯀꯗꯥꯏꯗꯅꯣ? ꯑꯩꯁꯨ ꯈꯪꯗꯦ, ꯑꯩꯒꯥ ꯒꯣꯄꯥꯜꯅ ꯍꯥꯏꯕꯅꯤ꯫ ꯑꯣ, ꯑꯗꯨ ꯑꯩꯒꯥ ꯒꯣꯄꯥꯜꯅ ꯊꯤꯜꯂꯨꯗꯧꯔꯤꯕ? ꯈꯪꯗꯦ, ꯃꯥꯅ ꯊꯤꯜꯂꯨꯗꯧꯔꯤꯕ꯭ꯔꯥ, ꯀꯅꯥꯅ ꯊꯤꯜꯂꯨꯗꯧꯔꯤꯕꯅꯣ? ꯍꯧꯖꯤꯛ ꯐꯥꯎꯕꯗꯤ ꯃꯈꯣꯏꯗ ꯂꯣꯏꯅ ꯂꯩꯍꯧꯔꯤ꯫ ꯑꯔꯨꯕ ꯁꯤꯟꯐꯝ ꯑꯅꯤꯅꯤ꯫ ꯑꯃꯅ ꯑꯣꯖꯥ ꯑꯣꯏꯕꯅꯤ, ꯑꯃꯅ ꯗꯥꯛꯇꯔ ꯑꯣꯏꯕꯅꯤ꯫ ꯑꯅꯤꯃꯛ ꯅꯣꯜꯂꯨꯛꯄ ꯑꯣꯏꯒꯗꯕꯅꯤ, ꯑꯅꯤꯃꯛ ꯁꯥꯎꯒꯟꯗꯕ ꯑꯣꯏꯒꯗꯕꯅꯤ, ꯑꯅꯤꯃꯛ ꯃꯤꯅꯨꯡꯁꯤ ꯆꯦꯟꯒꯗꯕꯅꯤ꯫ ꯏꯕꯨꯡꯉꯣ ꯅꯕꯀꯦꯁꯣꯔ, ꯑꯁꯤꯒꯤ ꯍꯣꯇꯦꯜꯁꯤꯗ ꯈꯦꯆꯤ ꯑꯃꯃꯝ ꯆꯥꯈꯤꯁꯤꯅ꯫ ꯈꯨꯔꯥ, ꯆꯥꯛ ꯑꯣꯏꯅ ꯆꯥꯁꯤꯗ꯫ ꯑꯦ ꯑꯦ, ꯏꯕꯨꯡꯉꯣ, ꯈꯨꯔꯥꯗꯤ ꯏꯔꯨꯖꯗ꯭ꯔꯤ, ꯆꯥꯛ ꯆꯥꯕꯗꯤ ꯃꯥꯡꯉꯤ꯫ ꯑꯗꯨꯒꯤꯁꯨ ꯃꯊꯛꯇ ꯈꯨꯔꯥꯗꯤ ꯑꯩ ꯏꯕꯨꯡꯉꯣꯒꯤ ꯅꯥꯝꯁꯨ ꯁꯣꯟꯖꯔꯤꯕꯅꯤ꯫ ꯑꯗꯨ ꯈꯨꯔꯥ, ꯈꯦꯆꯤꯗꯤ ꯃꯥꯡꯗꯕ꯭ꯔꯥ? ꯃꯥꯡꯗꯦ꯫ ꯈꯦꯆꯤꯗꯤ ꯆꯥꯛꯇ ꯌꯥꯏꯉꯪ ꯁꯪꯈ꯭ꯔꯕꯅꯤ꯫ ꯑꯁ, ꯈꯨꯔꯥꯒꯤ ꯂꯥꯏꯅꯤꯡꯁꯤꯗꯤ ꯑꯉꯛꯄꯅꯤꯍꯦ꯫